ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯑꯣꯏꯅ ꯉꯔꯥꯡ ꯂꯥꯎꯊꯣꯛꯈꯤꯕ ꯁꯦꯀꯦꯟ ꯐꯦꯁꯀꯤ ꯄꯥꯔꯇꯤꯒꯤ ꯇꯤꯀꯦꯠꯇ ꯂꯦꯞꯀꯗꯕ ꯀꯦꯟꯗ꯭ꯔ ꯈꯔꯗ ꯑꯩꯈꯣꯏ 16 ꯁꯦꯛꯃꯥꯏ ACꯒꯤꯁꯨ ꯌꯥꯎꯏ꯫ ꯃꯗꯨꯗ ꯑꯥꯁꯥ ꯆꯥꯎꯅ ꯑꯩꯅ ꯁꯨꯡꯁꯣꯏ ꯁꯣꯏꯗꯅ ꯐꯪꯒꯅꯤ ꯍꯥꯏꯅ ꯂꯩꯖꯔꯝꯕꯅꯤ꯫ ꯑꯗꯨꯕꯨ ꯉꯔꯥꯡ ꯅꯍꯥꯟꯇ ꯂꯥꯛꯄ ꯃꯤꯑꯣꯏ ꯑꯃꯗ ꯇꯤꯀꯦꯠ ꯄꯤꯁꯟꯈꯤꯕꯅ ꯃꯔꯝ ꯑꯣꯏꯔꯒ ꯑꯩꯈꯣꯏ ꯐꯪꯈꯤꯗ꯭ꯔꯦ꯫ ꯑꯗꯨꯝ ꯑꯣꯏꯅꯃꯛꯁꯨ ꯄꯥꯔꯇꯤ ꯑꯁꯤ ꯅꯨꯡꯁꯤꯖꯃꯟꯕꯅ ꯃꯔꯝ ꯑꯣꯏꯔꯒ ꯄꯥꯔꯇꯤꯒꯤ ꯐꯤꯔꯥꯟꯁꯤꯗꯤ ꯃꯔꯥꯜ ꯂꯩꯖꯗꯕꯅꯤꯅ ꯐꯤꯔꯥꯟ ꯑꯁꯤꯗꯤ ꯑꯩꯈꯣꯏ ꯌꯥꯝ ꯂꯦꯝꯅ ꯄꯥꯔꯇꯤ ꯀꯣꯡꯒ꯭ꯔꯦꯁ ꯚꯕꯟꯗ ꯊꯤꯟꯗꯣꯛꯆꯔꯨꯒꯦ ꯍꯥꯏꯅ ꯂꯥꯛꯆꯕꯅꯤ꯫ ꯁ꯭ꯇꯤꯜ ꯍꯧꯖꯤꯛꯁꯨ ꯑꯩ ꯌꯥꯝꯅ ꯅꯨꯡꯁꯤꯖꯔꯤ꯫ ꯑꯗꯨꯅ ꯃꯁꯤꯒꯤ ꯃꯔꯥꯜꯗꯤ ꯂꯩꯇꯕꯅꯤꯅ ꯃꯤꯁꯤꯡꯅ ꯃꯩ ꯊꯥꯒꯦ ꯈꯣꯠꯀꯦ ꯍꯥꯏꯅ ꯇꯧꯔꯛꯄꯗꯣ ꯑꯩꯅ ꯃꯁꯤꯗꯪꯒꯤ ꯇꯧꯕꯤꯒꯅꯨ, ꯑꯩꯈꯣꯏ ꯃꯁꯤꯅ ꯑꯩꯈꯣꯏꯗ ꯇꯤꯀꯦꯠ ꯄꯤꯗꯕ ꯅꯠꯇꯦ ꯍꯥꯏꯅ ꯍꯥꯏꯗꯨꯅ ꯉꯁꯤꯁꯦ ꯄꯥꯔꯇꯤꯒꯤ ꯇꯤꯀꯦꯠ, ꯄꯥꯔꯇꯤꯒꯤ ꯐꯤꯔꯥꯟꯁꯦ ꯃꯐꯝꯁꯤꯗ ꯊꯤꯟꯗꯣꯛꯆꯔꯛꯄꯅꯤ꯫ ꯃꯇꯝ ꯄꯨꯝꯕꯗ ꯑꯩꯈꯣꯏ ꯐꯅ ꯂꯩꯃꯤꯟꯅꯁꯤ꯫ ꯊꯥꯒꯠꯆꯔꯤ꯫